ꯑꯍꯥꯟꯕꯗ ꯃꯔꯨꯑꯣꯏꯕ ꯄꯥꯎ꯫ ꯁꯦꯛꯃꯥꯏ ꯅꯣꯡꯊꯣꯡꯕꯝꯒꯤ ꯃꯃꯥꯡ ꯊꯪꯕ ꯆꯤꯡꯊꯛꯇꯒꯤ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗꯒꯤ ꯍꯟꯗꯨꯅ ꯃꯥꯏꯀꯩ ꯑꯅꯤꯃꯛꯇ ꯈꯨꯠ ꯊꯣꯛꯅꯔꯤ꯫ ꯌꯥꯏꯔꯤꯄꯣꯛ ꯑꯃꯗꯤ ꯊꯧꯕꯥꯜꯒꯤ ꯇꯣꯉꯥꯟ ꯇꯣꯉꯥꯟꯕ ꯃꯐꯝꯁꯤꯡꯗ ꯃꯩꯔꯥ ꯄꯥꯏꯕꯤꯁꯤꯡꯅ ꯄꯥꯛ ꯁꯟꯅ ꯋꯥꯀꯠ ꯃꯤꯐꯝꯒꯤ ꯈꯣꯡꯖꯪ ꯆꯪꯁꯤꯟꯈ꯭ꯔꯦ꯫ ꯑꯃꯗꯤ ꯅꯥꯒꯥ ꯑꯃꯗꯤ ꯃꯩꯇꯩ ꯍꯦꯛ ꯄꯣꯛꯃꯤꯟꯅꯕ ꯏꯆꯤꯜ ꯏꯅꯥꯎꯅꯤ, ꯀꯥꯏꯅꯕ ꯌꯥꯕ ꯅꯠꯇꯦ, ꯅꯨꯡꯁꯤꯅꯅ ꯂꯩꯒꯗꯕꯅꯤ ꯍꯥꯏꯅ ꯀꯛꯆꯤꯡ ꯀꯦꯟꯗ꯭ꯔꯒꯤ MLA M ꯔꯥꯃꯦꯁꯣꯔꯅ ꯍꯥꯏꯈ꯭ꯔꯦ꯫ ꯃꯃꯤ ꯇꯤꯚꯤ ꯅ꯭ꯌꯨꯁ ꯑꯞꯗꯦꯠ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ ꯑꯃꯗꯤ ꯃꯈꯥ ꯇꯥꯕ ꯄꯥꯎ ꯁꯟꯗꯣꯛꯅ ꯄꯤꯖꯔꯤ꯫ ꯉꯁꯤ ꯑꯌꯨꯛ ꯄꯨꯡ 4ꯔꯣꯝ ꯇꯥꯔꯛꯄ ꯃꯇꯝꯗ ꯕꯤꯁꯅꯨꯄꯨꯔ ꯗꯤꯁꯇ꯭ꯔꯤꯛꯀꯤ ꯀꯨꯝꯕꯤ ꯀꯦꯟꯗ꯭ꯔꯒꯤ ꯃꯅꯨꯡ ꯆꯟꯕ ꯆꯩꯔꯦꯟ ꯃꯟꯖꯤꯡ ꯃꯊꯛ ꯑꯃꯗꯤ ꯈꯣꯏꯖꯨꯃꯥꯟ ꯇꯥꯕꯤꯗ ꯀꯨꯀꯤ ꯈꯨꯠꯂꯥꯏ ꯄꯥꯏꯕꯁꯤꯡꯅ ꯅꯣꯡꯃꯩ ꯑꯃꯗꯤ ꯕꯣꯝ ꯀꯥꯞꯁꯤꯜꯂꯛꯄꯗꯒꯤ ꯈꯨꯟ ꯉꯥꯛꯂꯤꯕ ꯈꯨꯟꯖꯥꯁꯤꯡ ꯑꯃꯗꯤ ꯃꯅꯤꯄꯨꯔ ꯄꯨꯂꯤꯁ ꯀꯃꯥꯟꯗꯣꯒꯤ ꯀꯥꯡꯕꯨꯒ ꯑꯀꯟꯕ ꯃꯑꯣꯡꯗ ꯈꯨꯠ ꯊꯣꯛꯅꯈ꯭ꯔꯦ꯫ ꯆꯥꯎꯔꯥꯛꯅ ꯄꯨꯡ 1ꯔꯣꯝ ꯃꯥꯏꯀꯩ ꯑꯅꯤꯃꯛꯇ ꯈꯨꯠ ꯊꯣꯛꯅꯈꯤ꯫ ꯑꯁꯣꯛ ꯑꯄꯟ ꯌꯥꯎꯈꯤꯕ ꯂꯩꯇꯦ꯫ ꯉꯔꯥꯡ ꯅꯨꯃꯤꯗꯥꯡ ꯃꯐꯝ ꯑꯗꯨꯃꯛꯇꯗ ꯃꯥꯏꯀꯩ ꯑꯅꯤꯗ ꯈꯨꯠ ꯊꯣꯛꯅꯈꯤ ꯍꯥꯏꯔꯤ꯫ ꯍꯧꯈꯤꯕ ꯊꯥ ꯑꯁꯤꯒꯤ 15ꯗ ꯃꯤꯅꯨꯡꯁꯤ ꯂꯩꯇꯅ ꯍꯥꯠꯇꯣꯛꯄꯤꯈ꯭ꯔꯕ ꯄꯂꯦꯟꯒꯤ ꯕꯂꯥꯔꯥꯝ ꯈꯨꯜꯗꯒꯤ ꯑꯦꯝ ꯂꯨꯁꯤꯃꯔꯤꯡꯒꯤ ꯏꯃꯨꯡ ꯃꯅꯨꯡꯒꯤ ꯑꯋꯥꯕꯗ ꯀꯛꯆꯤꯡ ACꯒꯤ MLA ꯃꯌꯥꯡꯂꯥꯡꯕꯝ ꯔꯥꯃꯦꯁꯣꯔꯅ ꯃꯁꯥꯃꯛ ꯂꯩꯈꯤꯗ꯭ꯔꯕꯤ ꯑꯁꯤꯒꯤ ꯌꯨꯝꯗ ꯍꯛꯊꯦꯡꯅꯅ ꯆꯠꯇꯨꯅ ꯁꯔꯨꯛ ꯌꯥꯈ꯭ꯔꯦ꯫ ꯂꯣꯏꯅꯅ ꯑꯦꯝ ꯂꯨꯁꯤꯃꯔꯤꯡꯒꯤ ꯑꯃꯠꯇ ꯉꯥꯏꯔꯕꯤ ꯃꯆꯥꯅꯨꯄꯤꯒꯤ ꯇꯨꯡꯒꯤ ꯄꯨꯟꯁꯤꯗ ꯃꯇꯦꯡ ꯑꯣꯏꯅꯅꯕ ꯁꯦꯜꯒꯤ ꯃꯇꯦꯡ ꯄꯤꯈ꯭ꯔꯦ꯫ UNC ꯑꯃꯗꯤ ꯃꯔꯤꯡ ꯎꯄꯔꯨꯞ ꯑꯦꯁꯦꯝꯕ꯭ꯂꯤꯒꯤ ꯃꯤꯍꯨꯠꯁꯤꯡ ꯑꯃꯗꯤ ꯏꯃꯨꯡ ꯃꯅꯨꯡꯒꯤ ꯃꯤꯑꯣꯏꯁꯤꯡ ꯌꯥꯎꯅ ꯀꯛꯆꯤꯡ ACꯒꯤ MLA ꯃꯌꯥꯡꯂꯥꯡꯕꯝ ꯔꯥꯃꯦꯁꯣꯔ ꯑꯃꯗꯤ ꯈꯨꯟ ꯊꯪꯅꯕꯁꯤꯡꯗ ꯂꯩꯕ ꯄꯂꯦꯟꯒꯤ ꯃꯤꯑꯣꯏꯁꯤꯡ ꯌꯥꯎꯅ ꯂꯩꯈꯤꯗ꯭ꯔꯕꯤ ꯑꯦꯝ ꯂꯨꯁꯤꯃꯔꯤꯡꯒꯤ ꯌꯨꯝꯗ ꯄꯥꯡꯊꯣꯛꯈꯤꯕ ꯑꯋꯥꯕ ꯐꯣꯡꯗꯣꯛꯄꯒꯤ ꯊꯧꯔꯝ ꯑꯗꯨꯗ ꯃꯔꯤꯡ ꯎꯄꯔꯨꯞ ꯑꯦꯁꯦꯝꯕ꯭ꯂꯤꯒꯤ ꯄ꯭ꯔꯁꯤꯗꯦꯟꯠ ꯌꯥꯏꯃ ꯃꯔꯤꯡꯅ ꯁꯦꯝꯈꯤꯕ ꯃꯄꯨꯒꯤ ꯃꯐꯝꯗ ꯂꯩꯈꯤꯗ꯭ꯔꯕꯤꯒꯤ ꯊꯋꯥꯏꯅ ꯁꯦꯝꯕꯤꯕ ꯃꯄꯨꯒꯤ ꯃꯅꯥꯛꯇ ꯏꯪꯅ ꯆꯤꯛꯅ ꯂꯩꯔꯨꯅꯕ ꯊꯧꯅꯤꯈꯤ꯫ ꯉꯁꯤꯒꯤ ꯑꯋꯥꯕ ꯐꯣꯡꯗꯣꯛꯄ ꯑꯗꯨꯗ ꯃꯔꯤ ꯂꯩꯅꯅ MLA ꯃꯌꯥꯡꯂꯥꯡꯕꯝ ꯔꯥꯃꯦꯁꯣꯔꯅ ꯐꯣꯡꯗꯣꯔꯛꯄꯗ, ꯏꯆꯜ M Lucy ꯃꯔꯤꯡꯕꯨ ꯋꯥꯈꯜ ꯇꯥꯗꯕ ꯃꯤꯑꯣꯏ ꯈꯔꯅ ꯇꯝꯊꯤꯅ ꯍꯥꯠꯇꯣꯛꯄꯤꯈꯤꯕꯒ, ꯉꯥꯛꯄꯤꯒꯅꯤ, ꯇꯝꯊꯤꯅ ꯍꯥꯠꯇꯣꯛꯄꯤꯈꯤꯕꯒꯤ ꯊꯧꯑꯣꯡ ꯑꯁꯤ ꯊꯃꯣꯏ ꯁꯣꯛꯅ ꯅꯨꯡꯉꯥꯏꯖꯗꯦ꯫ ꯍꯤꯔꯝ ꯑꯁꯤꯒꯤ ꯃꯇꯥꯡꯗ ꯉꯔꯥꯡ chief minister, concern minister, hill area ꯀꯃꯤꯇꯤꯒꯤ chairman, Chandel ACꯒꯤ MLA, UNC ꯑꯃꯗꯤ ꯀꯣꯀꯣꯃꯤꯒꯤ ꯃꯤꯍꯨꯠꯁꯤꯡ ꯌꯥꯎꯅ ꯅꯨꯡꯉꯥꯏꯇꯕ ꯐꯣꯡꯗꯣꯛꯃꯤꯟꯅꯔꯕ ꯃꯇꯨꯡꯗ, ꯅꯥꯒꯥ ꯑꯃꯗꯤ ꯃꯩꯇꯩ ꯍꯦꯛ ꯄꯣꯛꯃꯤꯟꯅꯕ ꯏꯆꯤꯜ ꯏꯅꯥꯎꯅꯤ, ꯀꯥꯏꯅꯕ ꯌꯥꯕ ꯅꯠꯇꯦ, ꯅꯨꯡꯁꯤꯅꯅ ꯂꯩꯒꯗꯕꯅꯤ ꯍꯥꯏꯕ ꯋꯥꯈꯜꯂꯣꯟ ꯌꯥꯎꯅ ꯄꯨꯔꯛꯈꯤꯕꯅꯤ꯫ ꯂꯩꯉꯥꯛꯀꯤ ꯃꯥꯏꯀꯩꯗꯒꯤ ꯏꯆꯜ ꯂꯨꯁꯤꯒꯤ ꯅꯥꯏꯇꯣꯝ ꯊꯝꯂꯝꯂꯕꯤ ꯏꯆꯥ ꯅꯨꯄꯤꯁꯤꯒꯤꯗꯃꯛ ꯄꯥꯡꯕ ꯌꯥꯕ ꯃꯇꯦꯡꯁꯤꯡ ꯄꯤꯕꯤꯔꯦ꯫ ꯃꯍꯥꯛꯀꯤ ꯃꯥꯏꯀꯩꯗꯒꯤꯁꯨ ꯃꯆꯜꯃꯛꯅꯤ ꯈꯟꯅ ꯑꯉꯝꯕ ꯃꯇꯦꯡ ꯄꯥꯡꯗꯨꯅ ꯌꯦꯡꯁꯤꯟꯈꯤꯒꯅꯤ ꯍꯥꯏꯈꯤ꯫ ꯃꯩꯇꯩ ꯅꯥꯒꯥ ꯑꯩꯈꯣꯏꯁꯤ ꯍꯦꯛ ꯄꯣꯛꯃꯤꯟꯅꯕ ꯃꯆꯤꯟ ꯃꯅꯥꯎꯅꯤ꯫ ꯑꯩꯈꯣꯏꯁꯤ ꯀꯥꯏꯅꯕ ꯌꯥꯕ ꯅꯠꯇꯦ, ꯑꯃꯠꯇ ꯑꯣꯏꯅ ꯅꯨꯡꯁꯤꯅꯅ ꯂꯩꯃꯤꯟꯅꯒꯗꯕꯅꯤ꯫ ꯑꯁꯤꯒꯨꯝꯕ ꯀꯅꯥꯒꯨꯝꯕ ꯒ꯭ꯌꯥꯟ ꯇꯥꯗꯕ ꯑꯩꯈꯣꯏ ꯃꯔꯛꯇꯒꯤ ꯈꯔꯅ ꯇꯧꯕꯗꯒꯤ ꯊꯣꯛꯈꯤꯕ ꯊꯧꯗꯣꯛꯁꯦ ꯃꯁꯤ ꯑꯃꯨꯛ ꯍꯟꯅ ꯊꯣꯛꯍꯟꯕ ꯌꯥꯗꯦꯀꯣ ꯍꯥꯏꯅ ꯑꯩꯈꯣꯏ ꯌꯥꯅꯔꯕ ꯃꯇꯨꯡꯗ ꯉꯁꯤ ꯂꯨꯁꯤꯒꯤ ꯃꯌꯨꯝꯗ, ꯑꯩꯒꯤ ꯀꯛꯆꯤꯡꯒꯤ ꯃꯅꯥꯛꯇ ꯍꯦꯛ ꯃꯅꯥꯛꯇ ꯅꯛꯅ ꯂꯩꯕ, ꯄꯂꯦꯜꯒ ꯍꯦꯛ ꯊꯪꯅꯅ ꯂꯩꯕ ꯌꯨꯝ ꯑꯁꯤꯗ ꯑꯩ ꯏꯆꯥꯅꯨꯄꯤꯁꯤ, ꯁꯥꯡꯄꯨꯏꯁꯤ, ꯃꯇꯣꯝꯗꯅꯤ ꯃꯆꯥꯅꯨꯄꯤꯁꯤ, ꯃꯍꯥꯛꯄꯨ ꯎꯅꯖꯔꯨꯒꯦ ꯑꯃꯁꯨꯡ ꯃꯥꯒꯤ ꯅꯨꯡꯉꯥꯏꯇꯕ ꯐꯣꯡꯗꯣꯛꯄꯗ ꯌꯥꯎꯃꯤꯟꯅꯖꯒꯦ ꯑꯃꯗꯤ ꯃꯥꯒꯤ ꯇꯨꯡꯗ ꯂꯥꯛꯀꯗꯧꯔꯤꯕ ꯂꯝꯕꯤꯁꯤꯗ ꯑꯉꯝꯕ ꯈꯤꯇꯪ ꯃꯇꯦꯡ ꯄꯥꯡꯒꯦꯅ ꯑꯩ ꯂꯥꯛꯆꯕꯅꯤ꯫ ꯑꯗꯨꯅ ꯂꯩꯈꯤꯗ꯭ꯔꯕ ꯏꯆꯟ ꯂꯨꯁꯤꯒꯤ ꯊꯋꯥꯏꯅ ꯑꯩꯈꯣꯏ ꯁꯔꯒꯗ ꯏꯪꯅ ꯄꯣꯊꯥꯕ ꯑꯣꯏꯁꯅꯨ ꯑꯃꯗꯤ ꯂꯩꯍꯧꯔꯤꯕ ꯑꯩꯒꯤ ꯏꯆꯥꯅꯨꯄꯤ ꯁꯥꯡꯄꯨꯏꯁꯤꯒꯤ ꯇꯨꯡꯗ ꯂꯥꯛꯀꯗꯧꯕ ꯃꯥꯒꯤ ꯂꯥꯏꯔꯤꯛ ꯇꯝꯕꯗ ꯑꯣꯏꯔꯣ, ꯉꯁꯤ ꯁꯔꯀꯥꯔꯅꯁꯨ ꯃꯌꯥꯝ ꯑꯃ ꯄꯤꯕꯤꯔꯦ꯫ ꯑꯗꯨꯒ ꯑꯩꯍꯥꯛꯅꯁꯨ ꯑꯉꯝꯕ ꯑꯩꯒꯤ ꯁꯥꯏꯠꯇꯒꯤ ꯇꯧꯗꯨꯅ ꯃꯍꯥꯛꯄꯨ ꯏꯆꯥꯅꯨꯄꯤꯃꯛꯅꯦ ꯈꯟꯅ ꯑꯩ ꯌꯦꯡꯁꯤꯟꯒꯅꯤ ꯍꯥꯏꯕ ꯋꯥꯐꯝꯁꯤ ꯊꯝꯖꯒꯦ꯫ ꯈ꯭ꯋꯥꯏꯔꯝꯕꯟ ꯏꯃꯥ ꯀꯩꯊꯦꯜ Joint Coordinating Committee for Peace ꯃꯅꯤꯄꯨꯔꯒꯤ ꯃꯤꯠꯌꯦꯡ ꯃꯈꯥꯗ ꯌꯥꯏꯔꯤꯄꯣꯛꯀꯤ ꯇꯣꯉꯥꯟ ꯇꯣꯉꯥꯟꯕ ꯃꯐꯝꯁꯤꯡꯗ ꯃꯃꯥ ꯑꯣꯏꯕꯤꯁꯤꯡꯒꯤ ꯈꯣꯡꯖꯪ ꯆꯪꯁꯤꯟꯈ꯭ꯔꯦ꯫ ꯃꯃꯥ ꯑꯣꯏꯕꯤꯁꯤꯡꯒꯤ ꯈꯣꯡꯖꯪꯒꯤ ꯁꯔꯨꯛ ꯑꯃ ꯑꯣꯏꯅ ꯌꯥꯏꯔꯤꯄꯣꯛ ꯀꯩꯊꯦꯜ ꯐꯝꯕꯤꯁꯤꯡꯅ ꯃꯄꯨꯡ ꯑꯣꯏꯅ ꯁꯤꯟꯗꯨꯅ ꯉꯁꯤ ꯌꯥꯏꯔꯤꯄꯣꯛꯀꯤ ꯇꯣꯉꯥꯟ ꯇꯣꯉꯥꯟꯕ ꯃꯐꯝꯁꯤꯡꯗ ꯊꯣꯛꯈꯤꯕ ꯃꯩꯇꯩ ꯑꯃꯗꯤ ꯃꯩꯇꯩ ꯄꯥꯡꯒꯜ ꯏꯃꯥꯁꯤꯡꯅ ꯌꯥꯏꯔꯤꯄꯣꯛ ꯀꯩꯊꯦꯜꯒꯤ ꯑꯀꯣꯏꯕꯗ ꯈꯣꯜꯂꯥꯎ ꯀꯌꯥ ꯂꯥꯎꯈꯤ꯫ ꯇꯨꯡꯗ ꯍ꯭ꯌꯨꯃꯦꯟ ꯆꯦꯟ ꯁꯦꯝꯗꯨꯅ ꯁ꯭ꯇꯦꯠ ꯑꯁꯤꯗ ꯊꯣꯛꯈꯤꯕ ꯂꯩꯉꯥꯛ ꯇꯣꯈꯥꯏꯕ ꯂꯩꯉꯥꯛ ꯊꯝꯕ ꯌꯥꯔꯣꯏ, ꯃꯅꯤꯄꯨꯔꯗꯒꯤ ꯅꯥꯔꯀꯣ ꯇꯦꯔꯣꯔꯤꯖꯝ ꯃꯨꯊꯠꯂꯨ, ꯑꯊꯨꯕꯗ ꯑꯦꯁꯦꯝꯕ꯭ꯂꯤ ꯃꯤꯐꯝ ꯐꯝꯗꯨꯅ ꯃꯤꯌꯥꯝꯒꯤ ꯑꯄꯥꯝꯕ ꯋꯥꯔꯦꯞ ꯂꯧ, ꯁ꯭ꯇꯦꯠ ꯑꯁꯤꯗ NRC ꯆꯠꯅꯍꯜꯂꯨ ꯍꯥꯏꯕ ꯈꯣꯜꯂꯥꯎ ꯂꯥꯎꯕꯒ ꯂꯣꯏꯅꯅ ꯄ꯭ꯂꯦ ꯀꯥꯔꯗ ꯀꯌꯥꯁꯨ ꯁꯤꯖꯤꯟꯅꯈꯤ꯫ ꯈꯣꯡꯖꯪ ꯑꯗꯨꯒꯤ ꯁꯔꯨꯛ ꯑꯃ ꯑꯣꯏꯅ ꯃꯦꯝꯆꯥ ꯀꯩꯁꯥꯝ ꯀꯧꯕꯤ ꯏꯃꯥ ꯑꯃꯅ ꯐꯣꯡꯗꯣꯔꯛꯄꯗ, ꯂꯝꯗꯝ ꯑꯁꯤꯗ ꯊꯣꯛꯂꯤꯕ ꯏꯔꯥꯡ ꯑꯁꯤ ꯃꯅꯤꯄꯨꯔ ꯂꯩꯉꯥꯛꯅ ꯑꯊꯨꯕꯗ ꯂꯣꯏꯁꯤꯟꯗꯨꯅ ꯁꯥꯟꯇꯤ ꯍꯟꯖꯤꯜꯍꯜꯂꯨ, ꯃꯅꯤꯄꯨꯔꯗ ꯊꯣꯛꯂꯤꯕ ꯁꯤꯚꯤꯜ ꯋꯥꯔ ꯑꯃꯅꯤ ꯍꯥꯏꯅ ꯉꯁꯤ ꯂꯩꯉꯥꯛꯅ ꯈꯪꯒꯗꯕꯅꯤ ꯍꯥꯏꯅ ꯃꯍꯥꯛꯅ ꯍꯥꯏꯈꯤ꯫ ꯑꯊꯨꯕꯗ ꯑꯦꯁꯦꯝꯕ꯭ꯂꯤ ꯃꯤꯐꯝ ꯑꯃ ꯐꯝꯂꯒ ꯃꯤꯌꯥꯝꯗ ꯑꯌꯥꯕ ꯋꯥꯔꯦꯞ ꯑꯃ ꯂꯧ ꯍꯥꯏꯅ ꯂꯩꯉꯥꯛꯇ ꯇꯝꯂꯛꯈꯤ꯫ ꯌꯥꯏꯔꯤꯄꯣꯛ ꯂꯩꯔꯣꯡꯊꯦꯜꯗꯁꯨ ꯈꯣꯡꯖꯪ ꯑꯁꯤꯕꯨ ꯁꯧꯒꯠꯂꯗꯨꯅ ꯉꯁꯤ ꯏꯃꯥꯁꯤꯡꯅ ꯈꯣꯜꯂꯥꯎ ꯀꯌꯥ ꯂꯥꯎꯗꯨꯅ ꯈꯣꯡꯖꯪ ꯆꯪꯁꯤꯟꯈ꯭ꯔꯦ꯫ ꯃꯩꯔꯥ ꯄꯥꯏꯕꯤꯅ ꯁꯤꯟꯗꯨꯅ ꯄꯥꯡꯊꯣꯛꯈꯤꯕ ꯈꯣꯡꯖꯪ ꯑꯗꯨꯗ ꯁꯔꯨꯛ ꯌꯥꯈꯤꯕ ꯈꯥꯉꯕꯝ ꯏꯅꯥꯎꯕꯤꯅ ꯐꯣꯡꯗꯣꯔꯛꯄꯗ, ꯑꯊꯨꯕ ꯃꯇꯝꯗ ꯑꯦꯁꯦꯝꯕ꯭ꯂꯤ ꯃꯤꯐꯝ ꯑꯃ ꯐꯝꯗꯨꯅ ꯃꯩꯇꯩ ꯑꯃꯗꯤ ꯀꯨꯀꯤ ꯑꯅꯤꯒꯤ ꯃꯔꯛꯇ ꯊꯣꯛꯂꯤꯕ ꯏꯔꯥꯡ ꯑꯁꯤꯒꯤ ꯋꯥꯔꯣꯏꯁꯤꯟ ꯑꯃ ꯄꯨꯔꯛꯎ꯫ ꯀꯔꯤꯒꯨꯝꯕ ꯃꯤꯌꯥꯝꯒꯤ ꯑꯄꯥꯝꯕ ꯑꯁꯤ ꯊꯕꯛ ꯑꯣꯏꯅ ꯑꯣꯟꯊꯣꯛꯇ꯭ꯔꯕꯗꯤ ꯂꯝꯗꯝ ꯑꯁꯤꯒꯤ ꯏꯃꯥꯁꯤꯡꯅ ꯍꯧꯔꯛꯇꯨꯅ ꯀꯥꯟꯅꯗ꯭ꯔꯕ ꯑꯦꯁꯦꯝꯕ꯭ꯂꯤ ꯊꯨꯒꯥꯏꯕꯒꯤ ꯈꯣꯡꯖꯪꯁꯨ ꯆꯪꯁꯤꯜꯂꯒꯅꯤ ꯍꯥꯏꯅ ꯍꯥꯏꯈꯤ꯫ ꯁꯦꯟꯇꯔ ꯑꯃꯗꯤ ꯁ꯭ꯇꯦꯠ ꯑꯁꯤꯒꯤ ꯂꯩꯉꯥꯛꯅ ꯉꯁꯤ ꯐꯥꯎꯕꯗ ꯈꯪꯁꯤꯟꯅꯗꯅ ꯇꯨꯃꯤꯟꯅ ꯂꯩꯁꯤꯟꯕ ꯃꯤꯌꯥꯝꯅ ꯆꯤꯡꯅꯗꯕ ꯉꯝꯗꯦ꯫ ꯀꯔꯝꯕ ꯑꯔꯣꯟꯕ ꯑꯦꯖꯦꯟꯗꯥ ꯂꯩꯕꯅꯣ ꯍꯪꯂꯛꯂꯤ꯫ ꯃꯅꯤꯄꯨꯔ ꯑꯁꯤ ꯂꯥꯏꯑꯣꯏꯈ꯭ꯔꯕ ꯏꯄꯥ ꯏꯄꯨꯁꯤꯡꯅ ꯉꯥꯛꯂꯝꯕꯅꯤ꯫ ꯏꯄꯥ ꯏꯄꯨꯁꯤꯡꯒꯤ ꯏ ꯑꯗꯨ ꯑꯩꯈꯣꯏꯗꯁꯨ ꯌꯥꯎꯔꯤ꯫ ꯍꯤꯔꯝ ꯑꯃꯠꯇꯗ ꯃꯅꯤꯄꯨꯔꯒꯤ ꯁꯛꯇꯝ ꯀꯥꯏꯕ ꯌꯥꯔꯣꯏ꯫ ꯇꯣꯉꯥꯟꯕ ꯑꯦꯗꯃꯤꯅꯤꯁꯇ꯭ꯔꯦꯁꯟ ꯊꯝꯕ ꯌꯥꯔꯣꯏ꯫ ꯃꯅꯤꯄꯨꯔꯗ NRC ꯆꯠꯅꯍꯜꯂꯨ ꯍꯥꯏꯈꯤ꯫ ꯑꯄꯨꯟꯕ ꯃꯩꯔꯥ ꯄꯥꯏꯕꯤꯅ ꯁꯤꯟꯗꯨꯅ ꯉꯁꯤ ꯌꯥꯏꯔꯤꯄꯣꯛ ꯃꯥꯂꯣꯝ ꯀꯝꯃ꯭ꯌꯨꯅꯤꯇꯤ ꯍꯣꯜꯗ ꯈꯣꯜꯂꯥꯎ ꯀꯌꯥ ꯂꯥꯎꯗꯨꯅ ꯈꯣꯡꯖꯪ ꯆꯪꯁꯤꯟꯈ꯭ꯔꯦ꯫ ꯈꯣꯡꯖꯪ ꯑꯗꯨꯗ ꯃꯅꯤꯄꯨꯔꯒꯤ ꯁꯛꯇꯝ ꯀꯥꯏꯕ ꯌꯥꯔꯣꯏ, ꯃꯅꯤꯄꯨꯔꯗ NRC ꯆꯠꯅꯍꯜꯂꯨ, ꯑꯊꯨꯕꯗ ꯑꯦꯁꯦꯝꯕ꯭ꯂꯤ ꯃꯤꯐꯝ ꯐꯝꯃꯨ, ꯃꯅꯤꯄꯨꯔꯗꯒꯤ ꯑꯁꯥꯝ ꯔꯥꯏꯐꯜꯁ ꯂꯧꯊꯣꯛꯎ, ꯇꯣꯏꯈꯥꯏꯕ ꯂꯩꯉꯥꯛ ꯂꯩꯕ ꯌꯥꯔꯣꯏ ꯍꯥꯏꯕ ꯄ꯭ꯂꯦ ꯀꯥꯔꯗꯁꯤꯡ ꯁꯤꯖꯤꯟꯅꯕꯒ ꯂꯣꯏꯅꯅ ꯈꯣꯜꯂꯥꯎ ꯀꯌꯥꯁꯨ ꯂꯥꯎꯈꯤ꯫ ꯊꯧꯕꯥꯜ ꯗꯤꯁꯇ꯭ꯔꯤꯛ ꯃꯅꯨꯡꯗ ꯂꯩꯔꯤꯕ ꯀꯩꯊꯦꯜ ꯀꯌꯥꯗꯁꯨ ꯏꯃꯥ ꯏꯕꯦꯜꯁꯤꯡꯅ ꯄꯥꯛ ꯁꯟꯅ ꯈꯣꯡꯖꯪ ꯆꯪꯁꯤꯟꯈ꯭ꯔꯦ꯫ ꯈꯣꯡꯖꯪ ꯑꯁꯤ ꯊꯧꯕꯥꯜ ꯏꯃꯥ ꯀꯩꯊꯦꯜ ꯃꯊꯛ ꯃꯈꯥ ꯑꯄꯨꯟꯕ ꯖꯣꯏꯟꯠ ꯀꯣꯑꯣꯔꯗꯤꯅꯦꯇꯤꯡ ꯀꯃꯤꯇꯤ ꯄꯤꯁꯅꯁꯨ ꯁꯧꯒꯠꯂꯗꯨꯅ ꯊꯧꯕꯥꯜ ꯀꯩꯊꯦꯜ ꯃꯃꯥꯡ ꯅꯦꯁꯅꯦꯜ ꯍꯥꯏꯋꯦꯗ ꯊꯣꯛꯂꯛꯇꯨꯅ ꯈꯣꯜꯂꯥꯎ ꯀꯌꯥꯁꯨ ꯂꯥꯎꯈꯤ꯫ ꯃꯅꯤꯄꯨꯔꯒꯤ ꯁꯛꯇꯝ ꯀꯥꯏꯕ ꯌꯥꯔꯣꯏ, ꯑꯁꯥꯝ ꯔꯥꯏꯐꯜꯁ ꯂꯧꯊꯣꯛꯎ, ꯀꯨꯀꯤꯒꯤꯁꯨ ꯍꯟꯗꯣꯛꯎ, ꯑꯦꯁꯦꯝꯕ꯭ꯂꯤ ꯃꯤꯐꯝꯗ ꯅꯤꯌꯝ ꯑꯃ, ꯉꯥꯛꯄꯤꯒꯅꯤ, ꯑꯦꯁꯦꯝꯕ꯭ꯂꯤ ꯃꯤꯐꯝꯗ ꯃꯤꯌꯥꯝꯅ ꯑꯄꯥꯝꯕ ꯋꯥꯔꯦꯞ ꯂꯧ ꯍꯥꯏꯕꯅꯆꯤꯡꯕ ꯈꯣꯜꯂꯥꯎ ꯀꯌꯥꯁꯨ ꯂꯥꯎꯈꯤ꯫ ꯑꯗꯨꯒ ꯕꯨꯙꯄꯇꯤ ꯀꯧꯕꯤ ꯑꯃꯅ ꯍꯥꯏ, ꯊꯥ 2 ꯍꯦꯟꯖꯤꯜꯂꯛꯂꯕ ꯀꯥꯡꯂꯨꯞꯀꯤ ꯏꯔꯥꯡ ꯑꯁꯤꯅ ꯃꯤꯄꯨꯝ ꯈꯨꯗꯤꯡꯗ ꯈꯝ ꯊꯦꯡꯅ ꯋꯥꯔꯕ ꯃꯇꯝ ꯑꯁꯤꯗ ꯂꯩꯕꯥꯛ ꯑꯁꯤꯒꯤ ꯃꯄꯤ ꯃꯄꯥ ꯑꯣꯏꯔꯤꯕ ꯄ꯭ꯔꯥꯏꯝ ꯃꯤꯅꯤꯁꯇꯔꯅ ꯉꯁꯤ ꯐꯥꯎꯕ ꯈꯪꯁꯤꯟ ꯎꯁꯤꯟꯅꯗꯅ ꯂꯩꯕ ꯑꯁꯤ ꯄꯦꯟꯗꯦ꯫ ꯑꯊꯨꯕ ꯃꯇꯝꯗ ꯑꯦꯁꯦꯝꯕ꯭ꯂꯤ ꯃꯤꯐꯝ ꯐꯝꯗꯨꯅ ꯃꯤꯌꯥꯝꯗ ꯄꯥꯝꯕ ꯋꯥꯔꯦꯞ ꯂꯧꯕꯤꯌꯨ ꯍꯥꯏꯅ ꯐꯣꯡꯗꯣꯔꯛꯈꯤ꯫ ꯋꯥꯡꯖꯤꯡ ꯂꯝꯗꯤꯡꯅꯁꯨ ꯈ꯭ꯋꯥꯏꯔꯝꯕꯟ ꯏꯃꯥ ꯀꯩꯊꯦꯜ ꯖꯣꯏꯟꯠ ꯀꯃꯤꯇꯤ ꯐꯣꯔ ꯄꯤꯁꯀꯤ ꯃꯃꯥ ꯑꯣꯏꯕꯤꯁꯤꯡꯒꯤ ꯑꯄꯨꯟꯕ ꯈꯣꯡꯖꯪꯁꯨ ꯁꯧꯒꯠꯂꯗꯨꯅ ꯋꯥꯡꯖꯤꯡ ꯀꯩꯊꯦꯜꯒꯤ ꯑꯀꯣꯏꯕꯗ ꯔꯦꯂꯤ ꯑꯃ ꯆꯠꯄꯒ ꯂꯣꯏꯅꯅ ꯀꯩꯊꯦꯜ ꯃꯃꯥꯡꯗ ꯈꯣꯜꯂꯥꯎ ꯀꯌꯥ ꯂꯥꯎꯗꯨꯅ ꯈꯣꯡꯖꯪ ꯆꯪꯁꯤꯟꯈꯤ꯫ ꯑꯊꯨꯕꯗ ꯑꯦꯁꯦꯝꯕ꯭ꯂꯤ ꯃꯤꯐꯝ ꯐꯝꯗꯨꯅ ꯃꯤꯌꯥꯝꯒꯤ ꯑꯄꯥꯝꯕ ꯋꯥꯔꯦꯞ ꯂꯧ, NRC ꯆꯠꯅꯍꯜꯂꯨ, ꯇꯣꯈꯥꯏꯕ ꯂꯩꯉꯥꯛ ꯊꯝꯕ ꯌꯥꯔꯣꯏ, ꯅꯥꯔꯀꯣ ꯇꯦꯔꯣꯔꯤꯖꯝ ꯃꯨꯊꯠꯂꯨ ꯍꯥꯏꯅ ꯈꯣꯜꯂꯥꯎ ꯀꯌꯥꯁꯨ ꯂꯥꯎꯈꯤꯕꯒ ꯂꯣꯏꯅꯅ ꯈꯣꯡꯖꯪ ꯑꯗꯨꯗ ꯁꯔꯨꯛ ꯌꯥꯈꯤꯕꯤ ꯑꯃꯅ ꯐꯣꯡꯗꯣꯔꯛꯄꯗ, ꯊꯥ 2 ꯍꯦꯟꯅ ꯀꯥꯡꯂꯨꯞꯀꯤ ꯏꯔꯥꯡ ꯊꯣꯛꯂꯕ ꯐꯥꯎꯕ ꯂꯩꯉꯥꯛꯅ ꯌꯦꯡꯗꯨꯅ ꯂꯩꯕ ꯑꯁꯤ ꯑꯉꯛꯄ ꯑꯃꯅꯤ꯫ ꯑꯊꯨꯕ ꯃꯇꯝꯗ ꯅꯥꯔꯀꯣ ꯇꯦꯔꯣꯔꯤꯖꯝ ꯃꯨꯊꯠꯂꯨ, ꯃꯅꯤꯄꯨꯔꯗ AR ꯂꯧꯊꯣꯛꯎ, ꯑꯦꯁꯦꯝꯕ꯭ꯂꯤ ꯐꯝꯗꯨꯅ ꯃꯤꯌꯥꯝꯒꯤ ꯑꯄꯥꯝꯕ ꯋꯥꯔꯦꯞ ꯑꯊꯨꯕꯗ ꯂꯧꯒꯗꯕꯅꯤ ꯍꯥꯏꯕ ꯋꯥꯐꯝ ꯀꯌꯥꯁꯨ ꯐꯣꯡꯗꯣꯔꯛꯈꯤ꯫ ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯀꯛꯆꯤꯡ ꯗꯤꯁꯇ꯭ꯔꯤꯛꯀꯤ ꯁꯦꯔꯧ ꯑꯃꯗꯤ ꯁꯨꯒꯅꯨꯗꯒꯤ ꯂꯥꯟꯖꯦꯟꯅꯔꯛꯇꯨꯅ ꯀꯛꯆꯤꯡꯒꯤ ꯇꯣꯉꯥꯟ ꯇꯣꯉꯥꯟꯕ ꯃꯐꯝꯁꯤꯡꯗ ꯍꯥꯡꯂꯤꯕ ꯔꯤꯂꯤꯐ ꯀꯦꯝꯞꯁꯤꯡꯗ ꯂꯩꯔꯤꯕ ꯏꯃꯨꯡ ꯃꯅꯨꯡꯁꯤꯡꯗ NAFSAꯒꯤ ꯐꯪꯐꯝ ꯊꯣꯛꯄ ꯆꯦꯡꯒꯤ ꯆꯥꯛꯊꯨꯡꯁꯤꯡ ꯉꯁꯤꯗꯒꯤ ꯐꯪꯍꯟꯕ ꯍꯧꯈ꯭ꯔꯦ꯫ ꯆꯦꯡ ꯐꯪꯍꯟꯕꯒꯤ ꯊꯧꯔꯝ ꯑꯗꯨꯒ ꯃꯔꯤ ꯂꯩꯅꯅ DC ꯀꯛꯆꯤꯡ ꯁꯣꯃꯣꯔꯖꯤꯠ ꯁꯂꯥꯝꯅ ꯍꯥꯏꯈꯤꯕꯗ, ꯏꯔꯥꯡ ꯑꯁꯤꯅ ꯃꯔꯝ ꯑꯣꯏꯔꯒ ꯗꯤꯁꯇ꯭ꯔꯤꯛꯀꯤ ꯁꯦꯔꯧ ꯑꯃꯗꯤ ꯁꯨꯒꯅꯨꯒꯤ ꯃꯌꯨꯝ, ꯀꯛꯆꯤꯡ ꯗꯤꯁꯇ꯭ꯔꯤꯛꯀꯤ ꯁꯦꯔꯧ ꯑꯃꯗꯤ ꯁꯨꯒꯅꯨꯗꯒꯤ ꯃꯌꯨꯝ ꯊꯥꯗꯣꯛꯇꯨꯅ ꯂꯥꯟꯖꯦꯟꯅꯔꯛꯂꯒ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯃꯤꯑꯣꯏꯁꯤꯡꯗ ꯃꯥꯒꯤ ꯃꯥꯒꯤ ꯐꯪꯐꯝ ꯊꯣꯛꯄ ꯆꯦꯡꯁꯤꯡ ꯍꯛꯊꯦꯡꯅꯅ ꯐꯪꯍꯟꯅꯅꯕ ꯈꯣꯡꯖꯪ ꯑꯁꯤꯗ ꯂꯩꯉꯥꯛꯀꯤ ꯃꯥꯏꯀꯩꯗꯒꯤ ꯂꯧꯈꯠꯐꯝ ꯊꯣꯛꯄ ꯔꯤꯂꯤꯐ ꯀꯦꯝꯞꯁꯤꯡꯗ ꯆꯠꯇꯨꯅ ꯌꯦꯡꯊꯣꯛꯄꯅꯤ ꯍꯥꯏꯈꯤ꯫ ꯉꯁꯤ ꯑꯩꯈꯣꯏꯅ ꯂꯩꯔꯤꯁꯤ ꯑꯩꯈꯣꯏꯒꯤ ꯏꯟꯗꯣꯔ ꯁ꯭ꯇꯦꯗꯤꯌꯝ ꯔꯤꯂꯤꯐ ꯀꯦꯝꯞ ꯀꯛꯆꯤꯡꯗꯅꯤ꯫ ꯃꯁꯤꯒꯤ ꯃꯐꯝꯁꯤꯗꯩꯁꯤꯗ ꯂꯩꯔꯤꯕ ꯃꯔꯨꯑꯣꯏꯅ ꯁꯦꯔꯧ ꯁꯨꯒꯅꯨꯗꯒꯤ ꯑꯩꯈꯣꯏ ꯂꯥꯟꯖꯦꯜꯂꯒ ꯁꯤꯗꯩꯁꯤꯗ ꯔꯤꯂꯤꯐ ꯀꯦꯝꯞꯁꯤꯗ ꯂꯩꯔꯤꯕ ꯃꯌꯥꯝꯁꯤꯡꯁꯤꯒꯤ ꯅꯥꯞꯁꯥꯒꯤ ꯑꯩꯈꯣꯏꯒꯤ ꯐꯪꯐꯝ ꯊꯣꯛꯄ ꯃꯣꯏꯒꯤ ꯆꯦꯡ ꯁꯔꯨꯛꯇꯣ, ꯑꯥꯗꯗꯤ ꯃꯤꯁꯦ ꯂꯩꯇ꯭ꯔꯕꯅꯤꯅ ꯑꯩꯈꯣꯏꯅ ꯁꯤꯗꯩꯁꯤꯗ ꯃꯥꯏ ꯃꯥꯏ ꯔꯤꯂꯤꯐ ꯀꯦꯝꯞꯁꯤꯗ ꯄꯨꯔꯛꯑꯒ ꯃꯥꯏ ꯃꯥꯏ ꯐꯪꯐꯝ ꯊꯣꯛꯄ ꯆꯦꯡ ꯁꯔꯨꯛꯇꯣ ꯑꯩꯈꯣꯏꯅ ꯊꯤꯟꯕ ꯂꯥꯛꯆꯕꯅꯤ꯫ ꯑꯩꯈꯣꯏꯒꯤ ꯌꯨꯝꯊꯣꯡ ꯈꯨꯗꯤꯡꯒꯤ ꯐꯪꯐꯝ ꯊꯣꯛꯄ ꯃꯥꯏ ꯃꯥꯏꯒꯤ ꯀꯣꯇꯥ, ꯃꯤ ꯑꯃꯗ ꯀꯦꯖꯤ 5 5 ꯁꯨꯃꯥꯏꯅ ꯇꯧꯔꯒ ꯄꯤꯕꯗꯣ, ꯑꯗꯨꯒꯤꯗꯣ ꯃꯥꯏ ꯃꯥꯏ ꯃꯐꯝꯁꯤ ꯌꯧꯅꯅꯕ ꯍꯥꯏꯅ ꯑꯩꯈꯣꯏꯅ ꯃꯣꯏ ꯔꯤꯂꯤꯐ ꯀꯦꯝꯞꯇ ꯇꯣꯉꯥꯟ ꯇꯣꯉꯥꯟꯕ ꯃꯐꯝꯁꯤꯡꯗ ꯆꯠꯈ꯭ꯔꯒꯁꯨ ꯃꯣꯏꯒꯤ ꯐꯪꯐꯝ ꯊꯣꯛꯄ ꯀꯣꯇꯥꯗꯣ ꯑꯗꯨꯗꯤ ꯑꯩꯈꯣꯏꯅ ꯐꯪꯍꯟꯅꯅꯕꯒꯤꯗꯃꯛꯇ ꯔꯤꯂꯤꯐ ꯀꯦꯝꯞ ꯈꯨꯗꯤꯡꯃꯛꯇ ꯆꯠꯂ ꯆꯠꯂꯒ ꯁꯨꯃꯥꯏꯅ ꯃꯥꯏ ꯃꯥꯏꯒꯤ ꯀꯩꯅꯣꯁꯦ, ꯀꯥꯔꯗ ꯄꯥꯏꯕ ꯃꯌꯥꯝꯁꯤꯡꯁꯤ ꯀꯩꯅꯣꯁꯤ ꯌꯦꯟꯖꯕꯅꯤ꯫ ꯉꯁꯤ ꯑꯍꯧꯕ ꯅꯨꯃꯤꯠꯇ Committee for Peace and Social Harmony Head Office ꯀꯛꯆꯤꯡꯅ indoor stadium ꯀꯛꯆꯤꯡꯗ ꯍꯥꯡꯂꯤꯕ ꯔꯤꯂꯤꯐ ꯀꯦꯝꯞꯇ ꯂꯩꯔꯤꯕ ꯏꯟꯃꯦꯠꯁꯤꯡꯗ NAFSAꯒꯤ ꯆꯦꯡꯁꯤꯡ ꯐꯪꯍꯟꯈꯤ꯫ ꯍꯧꯖꯤꯛ ꯃꯅꯤꯄꯨꯔꯒꯤ ꯑꯣꯏꯔꯤꯕ ꯐꯤꯕꯝ ꯑꯁꯤꯗ ꯊꯧꯕꯥꯜ ꯗꯤꯁꯇ꯭ꯔꯤꯛꯀꯤ ꯌꯥꯏꯔꯤꯄꯣꯛ ꯃꯥꯂꯣꯝ ꯈꯨꯡꯒꯪꯗ ꯈꯨꯜ ꯑꯁꯤꯒꯤ ꯑꯣꯏꯅ ꯃꯔꯨꯞ ꯇꯧꯔꯤꯕ ꯗꯦꯂꯤ ꯀꯂꯦꯛꯁꯟ ꯁꯦꯜ ꯄꯨꯊꯣꯛꯂꯤꯕ ꯃꯥꯏꯀ꯭ꯔꯣ ꯐꯥꯏꯅꯥꯟꯁ ꯑꯃꯗꯤ ꯄ꯭ꯔꯥꯏꯚꯦꯠ ꯕꯦꯡꯛ ꯇꯧꯔꯤꯕꯁꯤꯡꯅ ꯏꯔꯥꯡ ꯑꯁꯤ ꯅꯦꯝꯊꯗ꯭ꯔꯤꯕ ꯐꯥꯎꯕ ꯃꯔꯨꯞ ꯇꯧꯕꯤꯒꯅꯨ, ꯃꯊꯣꯏ ꯂꯧꯕꯤꯒꯅꯨ ꯑꯃꯗꯤ ꯁꯦꯜꯍꯨꯟꯕꯤ ꯈꯣꯝꯕꯤꯒꯅꯨ ꯍꯥꯏꯕ ꯌꯥꯎꯅ ꯌꯥꯏꯐ ꯂꯝꯖꯤꯡ ꯃꯩꯔꯥ ꯀ꯭ꯂꯕ ꯃꯥꯂꯣꯝ ꯌꯥꯏꯔꯤꯄꯣꯛꯅ ꯃꯤꯌꯥꯝꯗ ꯑꯄꯤꯜ ꯇꯧꯔꯛꯂꯤ꯫ ꯌꯥꯏꯐ ꯂꯝꯖꯤꯡ ꯃꯩꯔꯥ ꯀ꯭ꯂꯕ ꯃꯥꯂꯣꯝꯅ ꯉꯁꯤ ꯄ꯭ꯔꯦꯁꯇ ꯊꯥꯗꯣꯔꯛꯄꯗ ꯑꯄꯨꯟꯕꯒꯤ ꯆꯦꯔꯣꯜ ꯑꯃꯅ ꯍꯥꯏ, ꯍꯧꯖꯤꯛ ꯂꯩꯕꯥꯛ ꯑꯁꯤꯗ ꯊꯣꯛꯂꯤꯕ ꯏꯔꯥꯡ ꯑꯁꯤꯅ ꯃꯔꯝ ꯑꯣꯏꯔꯒ ꯃꯤꯌꯥꯝꯅ ꯊꯕꯛ ꯁꯨꯐꯝ ꯅꯣꯝꯐꯝ ꯈꯪꯗꯅ ꯑꯋꯥꯕ ꯀꯌꯥ ꯃꯥꯌꯣꯛꯅꯔꯤ꯫ ꯃꯔꯝ ꯑꯁꯤꯅ ꯑꯁꯤꯒꯨꯝꯕ ꯐꯤꯕꯝ ꯑꯁꯤꯗ ꯃꯔꯨꯞ ꯇꯧꯕꯤꯒꯅꯨ ꯑꯃꯗꯤ ꯁꯦꯜ ꯁꯟꯗꯣꯛꯂꯤꯕꯁꯤꯡꯅꯁꯨ ꯁꯦꯟꯗꯣꯏ ꯈꯣꯝꯕꯤꯒꯅꯨ꯫ ꯀꯔꯤꯒꯨꯝꯕ ꯋꯥꯐꯝ ꯑꯁꯤꯒꯤ ꯋꯥꯡꯃꯗ ꯊꯕꯛ ꯇꯧꯔꯝꯂꯕꯗꯤ ꯀ꯭ꯂꯕ ꯑꯃꯗꯤ ꯃꯩꯔꯥ ꯄꯥꯏꯕꯤꯁꯤꯡꯅ ꯃꯤꯠꯌꯦꯡ ꯆꯪꯒꯅꯤ ꯍꯥꯏꯅꯁꯨ ꯆꯦꯔꯣꯜ ꯑꯗꯨꯗ ꯃꯈꯥ ꯇꯥꯔꯤ꯫ ꯑꯔꯣꯏꯕꯗ ꯃꯔꯨꯑꯣꯏꯕ ꯄꯥꯎ ꯑꯃꯨꯛꯀ ꯍꯟꯅ ꯄꯤꯖꯔꯤ꯫ ꯁꯦꯛꯃꯥꯏ ꯅꯣꯡꯊꯣꯝꯕꯝꯒꯤ ꯃꯃꯥꯡ ꯊꯪꯕ ꯆꯤꯡꯊꯛꯇꯒꯤ ꯀꯨꯀꯤ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗꯒꯤ ꯍꯟꯗꯨꯅ ꯃꯥꯏꯀꯩ ꯑꯅꯤꯃꯛꯇ ꯈꯨꯠ ꯊꯣꯛꯅꯔꯤ꯫ ꯌꯥꯏꯔꯤꯄꯣꯛ ꯑꯃꯗꯤ ꯊꯧꯕꯥꯜꯒꯤ ꯇꯣꯉꯥꯟ ꯇꯣꯉꯥꯟꯕ ꯃꯐꯝꯁꯤꯡꯗ ꯃꯩꯔꯥ ꯄꯥꯏꯕꯤꯁꯤꯡꯅ ꯄꯥꯛ ꯁꯟꯅ ꯋꯥꯀꯠ ꯃꯤꯐꯝꯁꯤꯡ ꯆꯠꯊꯔꯤ꯫ ꯑꯃꯗꯤ ꯑꯃꯗꯤ ꯅꯥꯒꯥ ꯑꯃꯗꯤ ꯃꯩꯇꯩ ꯍꯦꯛ ꯄꯣꯛꯃꯤꯟꯅꯕ ꯏꯆꯤꯜ ꯏꯅꯥꯎꯅꯤ, ꯀꯥꯏꯅꯕ ꯌꯥꯕ ꯅꯠꯇꯦ, ꯅꯨꯡꯁꯤꯅꯅ ꯂꯩꯒꯗꯕꯅꯤ ꯍꯥꯏꯅ ꯀꯛꯆꯤꯡ ꯀꯦꯟꯗ꯭ꯔꯒꯤ MLA M ꯔꯥꯃꯦꯁꯣꯔꯅ ꯍꯥꯏꯈ꯭ꯔꯦ꯫ ꯃꯃꯤ ꯇꯤꯚꯤ ꯅ꯭ꯌꯨꯁ ꯑꯞꯗꯦꯠ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫